ꯑꯃꯨꯕꯤꯅ ꯀꯞꯄ ꯂꯥꯎꯕꯁꯤ ꯌꯨꯝꯊꯪꯅꯕꯁꯤꯡꯅ ꯇꯥꯔꯝꯃꯤ꯫ ꯃꯔꯝ ꯑꯁꯤꯅ ꯐꯅ ꯀꯤꯔꯕꯁꯨ ꯃꯇꯩ ꯃꯅꯥꯎ ꯑꯅꯤ ꯂꯥꯛꯇꯨꯅ ꯑꯃꯨꯕꯤꯅ ꯀꯞꯂꯤꯕꯗꯨ ꯍꯪꯂꯔꯦ꯫ ꯅꯨꯄꯥ ꯑꯗꯨꯅ ꯏꯃꯨꯡ ꯆꯪꯂꯨꯕꯗ ꯂꯤꯛꯂꯥꯏꯅ ꯂꯩꯃꯥꯏꯗ ꯋꯥꯈꯜ ꯃꯥꯡꯂꯒ ꯇꯥꯔꯤꯕ ꯑꯃꯗꯤ ꯆꯦꯡꯂꯩꯅ ꯑꯉꯥꯎꯕꯤ ꯑꯃꯒꯨꯝ ꯀꯕꯣꯂꯨ ꯑꯗꯨ ꯀꯣꯜꯂꯒ ꯃꯃꯥꯡ ꯊꯣꯡ ꯐꯥꯎꯗꯣꯛꯂꯒ ꯆꯦꯟꯈꯤꯕꯗꯨ ꯎꯍꯧꯏ꯫ "ꯍꯩ, ꯀꯅꯥꯅꯣ ꯑꯁꯤꯗꯤ? ꯃꯁꯤꯗꯤ ꯇꯨꯃꯤꯟꯅ ꯂꯩꯊꯣꯛꯄ ꯆꯨꯝꯂꯣꯏ꯫ ꯂꯩꯀꯥꯏ ꯇꯥꯛꯂꯨꯕꯅ ꯆꯨꯝꯒꯅꯤ꯫ ꯐꯠꯇ ꯅꯨꯡꯗ ꯁꯣꯏꯗꯅ ꯊꯣꯛꯂꯅꯤ꯫" ꯍꯣꯕꯦ ꯍꯣꯕꯦ ꯆꯦꯟꯊꯣꯔꯛꯏ, ꯑꯗꯨꯒ ꯃꯍꯥꯛꯀꯤ ꯅꯨꯄꯤꯒ ꯂꯣꯏꯅꯅ ꯊꯣꯡꯒꯥꯜ ꯇꯝꯅ ꯂꯥꯛꯏ꯫ ꯃꯈꯣꯏ ꯑꯅꯤꯅ ꯆꯦꯟꯆꯠ ꯆꯠꯂꯤꯕꯗꯨꯒꯤ ꯅꯥꯛꯌꯦꯠꯇ ꯇꯨꯃꯤꯟꯅ ꯃꯨꯁꯤꯟ ꯃꯨꯕ ꯃꯤꯑꯣꯏ ꯑꯃ ꯑꯅꯤꯁꯨ ꯆꯠꯄꯗꯧꯅ ꯇꯧꯔꯛꯏ꯫ ꯍꯦꯛ ꯌꯦꯡꯊꯣꯛꯂꯨꯔꯒ ꯀꯅꯥꯁꯨ ꯂꯩꯇꯦ꯫ ꯋꯥꯈꯜꯅ ꯑꯣꯏꯔꯝꯒꯅꯤ ꯈꯜꯂꯒ ꯆꯠꯂꯁꯨ ꯍꯦꯛꯇꯃꯛ ꯑꯗꯨꯝ ꯇꯨꯡ ꯑꯣꯏꯔꯕꯁꯨ ꯏꯟꯅꯔꯛꯏ꯫ ꯅꯥꯀꯟꯗꯁꯨ ꯑꯗꯨꯝ ꯆꯠꯂꯤ꯫ ꯑꯅꯤꯗꯨꯅ ꯂꯩꯀꯥꯏ ꯇꯥꯛꯄ ꯆꯠꯀꯦ ꯇꯧꯕꯒ ꯆꯠꯀꯗꯧꯔꯤꯕ ꯂꯝꯕꯤ ꯃꯌꯥꯏ ꯆꯕꯨꯛꯇ ꯀꯐꯧꯔꯤꯕꯤ ꯑꯃꯨꯕꯤꯗꯨ ꯆꯞ ꯌꯨꯡꯅ ꯂꯦꯞꯇꯨꯅ ꯂꯩ꯫ ꯃꯇꯩ ꯃꯅꯥꯎ ꯑꯅꯤꯗꯨ ꯈꯨꯠꯀ ꯈꯨꯠꯀ ꯄꯥꯏꯁꯤꯟꯅꯩ꯫ ꯃꯈꯣꯏ ꯑꯅꯤ ꯌꯦꯡꯅꯔꯨꯔꯒ ꯂꯩꯊꯣꯔꯛꯄꯗꯗꯤ ꯍꯧꯖꯤꯛꯇ ꯂꯦꯞꯍꯧꯕ ꯑꯃꯨꯕꯤꯗꯨ ꯂꯩꯔꯝꯗ꯭ꯔꯦ꯫ ꯑꯗꯨꯗꯒꯤ ꯈꯤꯇꯪ ꯁꯥꯐꯔꯦ꯫ ꯁꯣꯔ ꯁꯥꯡꯅ ꯍꯣꯟꯗꯣꯛꯂꯒ ꯈꯣꯡ ꯊꯥꯡꯕ ꯍꯧꯏ꯫ ꯑꯗꯨꯕꯨ ꯁꯛ ꯎꯗꯕ ꯃꯤꯁꯛ ꯑꯃꯅ ꯃꯇꯩ ꯃꯅꯥꯎ ꯑꯅꯤꯗꯨꯕꯨ ꯏꯟꯊꯣꯔꯛꯏ꯫ ꯀꯤꯕꯅ ꯑꯅꯤꯗꯨ ꯍꯧꯅ ꯍꯧꯅ ꯂꯩꯀꯥꯏ ꯇꯥꯅꯕ ꯂꯥꯎꯕ ꯍꯧꯔꯛꯏ꯫ ꯑꯗꯨꯕꯨ ꯁꯣꯔꯣ ꯁꯣꯔꯣ ꯂꯥꯛꯇꯨꯅ ꯆꯤꯡꯂꯒ ꯃꯥꯡꯒꯣꯜꯗ ꯂꯪꯁꯤꯜꯂꯛꯏ꯫ ꯃꯇꯩ ꯃꯅꯥꯎ ꯑꯗꯨ ꯀꯤꯕꯅ ꯃꯊ꯭ꯋꯥꯏꯇꯕꯨ ꯍꯤꯡꯂꯕꯗꯤ ꯈꯟꯅ ꯏꯃꯨꯡꯗ ꯆꯦꯟꯁꯤꯟꯈꯤ꯫ ꯑꯗꯨꯒ ꯊꯣꯡꯗꯨ ꯆꯦꯠꯅ ꯂꯣꯟꯁꯤꯜꯂꯒ ꯂꯩꯈꯤ꯫ ꯑꯅꯤꯗꯨ ꯃꯄꯥꯜ ꯊꯣꯔꯛꯇꯅꯕ ꯑꯀꯤ ꯑꯀꯤꯕ ꯁꯣꯔꯣ ꯁꯣꯔꯣ ꯃꯤ ꯂꯩꯕꯒꯤ ꯁꯥꯃꯤꯜ ꯑꯗꯨꯝ ꯄꯤꯔꯤ꯫ ꯃꯔꯛ ꯃꯔꯛꯇꯁꯨ ꯑꯀꯤ ꯑꯀꯤꯕ ꯁꯞꯇ꯭ꯔ ꯀꯌꯥ ꯑꯃꯁꯨ ꯇꯧꯔꯦ꯫ ꯑꯃꯝꯕ ꯃꯔꯛ ꯑꯗꯨꯗ ꯃꯣꯕꯥꯏꯜꯁꯨ ꯇꯥꯍꯧꯔꯦ꯫ ꯃꯇꯩ ꯃꯅꯥꯎ ꯈꯛꯇꯃꯛ ꯇꯔꯛ ꯇꯔꯛ ꯂꯩꯖꯕꯅꯤ꯫ ꯂꯩꯔꯛ ꯈꯨꯂꯛꯇ ꯑꯀꯤꯕ ꯁꯔꯣꯏ ꯉꯥꯔꯣꯏ ꯃꯌꯥꯝꯅ ꯁꯞꯇ꯭ꯔ ꯇꯧꯗꯨꯅ ꯂꯩꯕꯅ ꯀꯅꯥ ꯑꯃꯠꯇ ꯌꯨꯝꯒꯤ ꯃꯄꯥꯟ ꯍꯦꯟꯗꯣꯛꯄ ꯉꯝꯗꯅ ꯂꯩꯅꯔꯤꯕꯅꯤ꯫ ꯑꯗꯨꯕꯨ ꯃꯇꯩ ꯃꯅꯥꯎ ꯑꯅꯤꯁꯤꯗꯤ ꯂꯤꯛꯂꯥꯏꯅ ꯃꯍꯩ ꯊꯥꯖꯤꯟꯗꯨꯅ ꯑꯀꯤꯕ ꯈꯪꯍꯟꯗꯅ ꯃꯈꯣꯏꯒꯤ ꯌꯨꯝꯗ ꯂꯥꯛꯍꯜꯂꯤꯕꯅꯤ꯫ ꯑꯃꯨꯕꯤꯁꯨ ꯀꯞꯄ ꯌꯥꯕ ꯌꯦꯅꯈꯥꯗ ꯀꯞꯂꯝꯂꯒ ꯃꯥꯡꯒꯣꯜꯂꯣꯝꯗ ꯑꯃꯨꯛ ꯂꯥꯛꯂꯒ ꯃꯈꯣꯡ ꯁꯥꯡꯅ ꯇꯤꯡꯊꯣꯛꯇꯨꯅ ꯎꯈꯣꯛ ꯇꯦꯟꯗ ꯉꯥꯊꯗꯨꯅ ꯂꯩꯔꯤ꯫ ꯃꯄꯤꯁꯨ ꯂꯦꯞꯄ ꯂꯩꯇꯅ ꯆꯦꯟꯊꯔꯛꯏ꯫ ꯀꯕꯣꯂꯨꯗ ꯄꯨꯔꯒ ꯆꯦꯟꯊꯣꯛꯈꯤꯕꯤ ꯆꯦꯡꯂꯩꯗꯨ ꯏꯪꯈꯣꯜ ꯑꯗꯨꯒꯤ ꯋꯥꯡꯃ ꯂꯥꯟꯅ ꯆꯦꯟꯈꯤꯕꯗꯤ ꯉꯝꯖꯗꯦ꯫ ꯆꯦꯟꯅꯕꯗꯤ ꯐꯅ ꯀꯟꯅ ꯍꯣꯠꯅꯕꯅꯤ, ꯑꯗꯨꯕꯨ ꯂꯤꯛꯂꯥꯏꯅ ꯍꯥꯟꯅ ꯂꯣꯏꯅꯃꯛ ꯏꯪꯈꯣꯜ ꯑꯁꯤ ꯂꯥꯟꯊꯣꯛꯄ ꯉꯝꯈꯤꯗꯅꯕ ꯁꯦꯝ ꯁꯥꯗꯨꯅ ꯊꯅꯝꯂꯕꯅꯤ꯫ ꯉꯁꯥꯏ ꯃꯈꯩꯗꯤ ꯂꯤꯛꯂꯥꯏꯗꯨ ꯇꯧꯁꯤꯟꯅꯔꯤꯕꯅꯤ, ꯋꯥꯟꯊꯁꯟꯅꯔꯤꯕꯅꯤ, ꯂꯥꯂꯣꯡ ꯑꯃ ꯁꯤꯜꯂꯤꯕꯅꯤ꯫ ꯃꯥꯅ ꯁꯤꯟꯕꯗꯨ ꯅꯤꯡꯕ ꯊꯨꯡꯕꯗꯒꯤ ꯍꯔꯥꯎꯅ ꯍꯧꯒꯠꯂꯛꯏ꯫ ꯑꯈꯥꯕ ꯃꯤꯅꯣꯛ ꯑꯃꯒ ꯂꯣꯏꯅꯅ ꯃꯥꯅ ꯁꯦꯝ ꯁꯥꯈꯤꯕ ꯄꯣꯠꯆꯪ ꯆꯩꯖꯪꯗꯨ ꯄꯨꯂꯞ ꯃꯃꯥꯡꯗ ꯊꯝꯂꯒ ꯁꯥꯟꯅꯕ ꯍꯧꯔꯛꯏ꯫ ꯑꯁꯣꯡꯕ ꯅꯥꯄꯤ ꯃꯔꯛ ꯑꯗꯨꯗ ꯆꯦꯡꯂꯩꯗꯨ ꯃꯤꯠ ꯀꯣꯔꯣ ꯀꯣꯔꯣ ꯑꯣꯜꯂꯤ꯫ ꯂꯥꯏꯔꯣꯟꯁꯨ ꯁꯣꯜꯂꯤ, ꯑꯗꯨꯒ ꯃꯥꯏꯀꯩ ꯁꯤꯟꯕ ꯊꯨꯡꯅ ꯐꯨ ꯐꯨ ꯀꯥꯝꯊꯣꯛꯏ꯫ ꯃꯁꯥꯗ ꯂꯥꯏ ꯐꯠꯇꯕꯅ ꯁꯣꯛꯄ ꯊꯦꯡꯕ ꯉꯝꯗꯅꯕ ꯀꯕꯣꯂꯨ ꯃꯅꯨꯡꯗ ꯌꯥꯎꯔꯤꯕ ꯃꯍꯥꯛꯀꯤ ꯃꯃꯤꯗꯨ ꯂꯧꯊꯣꯛꯅꯕ ꯍꯣꯠꯅꯔꯛꯏ꯫ ꯂꯤꯛꯂꯥꯏꯁꯨ ꯂꯧꯊꯣꯛꯄ ꯉꯝꯗꯅꯕ ꯀꯟꯅ ꯍꯣꯠꯅꯔꯛꯏ꯫ ꯆꯥꯛꯃꯥꯡꯅ ꯁꯥꯕ ꯃꯤꯇꯝ ꯑꯗꯨꯗ ꯃꯃꯤ ꯑꯗꯨ ꯀꯧꯁꯤꯟꯅꯕ ꯀꯟꯅ ꯍꯣꯠꯅꯔꯤ꯫ ꯑꯅꯤꯃꯛ ꯆꯤꯡꯊꯦꯛꯅꯔꯛꯏ꯫ ꯃꯃꯤ ꯑꯗꯨ ꯈꯥ ꯋꯥꯡ ꯃꯅꯤꯡ ꯃꯃꯥꯡ ꯆꯤꯡꯊꯦꯛꯅꯩ꯫ ꯑꯁꯨꯝꯅ ꯆꯤꯡꯊꯦꯛꯅꯔꯛꯄ ꯑꯁꯤꯗꯗꯤ ꯃꯃꯤ ꯑꯗꯨ ꯍꯧꯅ ꯍꯧꯅ ꯂꯥꯎꯏ꯫ ꯆꯦꯡꯂꯩꯗꯨ ꯍꯨꯃꯥꯡ ꯃꯔꯤꯛ ꯃꯔꯤꯛ ꯆꯦꯟꯊꯕ ꯍꯧꯔꯛꯏ꯫ ꯃꯁꯥꯗꯨ ꯄꯣꯞ ꯇꯥꯔꯦ ꯋꯥꯕꯅ꯫ ꯃꯃꯤ ꯑꯗꯨꯅ ꯍꯦꯛ ꯃꯄꯥꯟꯗ ꯊꯣꯔꯛꯄꯒ ꯑꯀꯟꯕ ꯁꯞꯇ꯭ꯔ ꯑꯃ ꯇꯧꯔꯛꯏ꯫ ꯁꯞꯇ꯭ꯔ ꯑꯗꯨ ꯇꯧꯔꯛꯄꯗꯨꯗ ꯆꯦꯡꯂꯩꯗꯨ ꯂꯥꯏꯁꯣꯟ ꯁꯣꯟꯕ ꯂꯠꯀꯛ ꯇꯧꯖꯔꯨꯏ꯫ ꯃꯥꯅ ꯃꯤꯀꯨꯞ ꯑꯃꯇꯪ ꯂꯠꯂꯨꯕꯗꯨꯅ ꯂꯤꯛꯂꯥꯏꯅ ꯑꯆꯦꯡꯕ ꯇꯥꯟꯖꯥ ꯌꯦꯡꯗꯨꯅ ꯃꯃꯤ ꯑꯗꯨꯕꯨ ꯈꯪꯀꯧ ꯀꯧꯈ꯭ꯔꯦ꯫ ꯆꯦꯡꯂꯩꯁꯨ ꯑꯊꯤꯡꯕ ꯄꯤꯅꯕ ꯁꯠ ꯂꯥꯏꯁꯣꯟ ꯃꯈꯥ ꯆꯠꯊꯖꯩ꯫ ꯑꯗꯨꯕꯨ ꯈꯨꯖꯤꯟ ꯈꯨꯅꯥꯟꯊꯣꯛꯇ ꯅꯥꯟꯊꯣꯛꯈꯤ꯫ ꯃꯊ꯭ꯋꯥꯏ ꯄ꯭ꯔꯣꯛ ꯄ꯭ꯔꯣꯛ ꯆꯥꯛꯏ ꯆꯦꯡꯂꯩ ꯑꯗꯨ꯫ ꯃꯃꯤ ꯑꯗꯨꯅ ꯄꯥꯏꯈ꯭ꯔꯤꯕꯗꯨ ꯆꯥꯛꯅ ꯃꯄꯤ ꯇꯥꯅ ꯌꯦꯡꯍꯧꯏ꯫ ꯃꯃꯤ ꯑꯗꯨꯅ ꯄꯥꯏꯔꯛꯂꯤꯕꯗꯨ ꯃꯤꯠꯅ ꯇꯔꯪ ꯇꯔꯪ ꯀꯞꯂꯤꯕꯤ ꯑꯃꯨꯕꯤꯅꯁꯨ ꯎꯔꯨꯔꯦ꯫ ꯃꯁꯥ ꯄꯨꯝꯕ ꯇꯨ ꯈ꯭ꯌꯥꯎ ꯆꯨꯡꯏ, ꯃꯁꯝ ꯃꯅꯥ ꯆꯞ ꯆꯞ ꯌꯨꯡꯏ꯫ ꯃꯈꯨꯠ ꯑꯅꯤꯃꯛ ꯃꯌꯥꯗ ꯅꯝꯁꯤꯜꯂꯒ ꯀꯟꯅ ꯆꯤꯛꯁꯤꯟꯅꯩ꯫ ꯂꯤꯛꯂꯥꯏ ꯃꯈꯨꯠ ꯑꯅꯤꯗꯨ ꯇꯤꯡꯊꯣꯛꯇꯨꯅ ꯅꯣꯛꯃꯤ ꯅꯣꯛꯃꯤ ꯇꯧꯔꯒ ꯆꯦꯡꯂꯩꯒꯤ ꯃꯃꯤ ꯑꯗꯨꯕꯨ ꯀꯧꯔꯤ꯫ "ꯂꯥꯎ, ꯂꯥꯎ, ꯑꯩꯒꯤ ꯅꯥꯛꯇ ꯂꯥꯛꯑꯣ꯫ ꯀꯔꯤ ꯀꯥꯟꯅꯗꯣꯏꯅꯣ? ꯅꯪꯒꯤ ꯀꯥꯟꯅꯗ꯭ꯔꯕ ꯍꯛꯆꯥꯡ ꯑꯗꯨꯒꯤ ꯃꯃꯤ ꯑꯣꯏꯗꯧꯕ ꯁꯔꯨꯛ ꯑꯩꯒ ꯏꯇꯥ ꯁꯥꯟꯅꯁꯤ꯫ ꯅꯪꯗꯤꯅꯦ, ꯀꯥꯆꯤꯟ ꯀꯣꯌꯥꯗ, ꯁꯥꯏꯖꯤꯟ ꯁꯌꯥꯗ ꯂꯣꯟꯅ ꯊꯨꯞꯅ ꯂꯩꯌꯨꯀꯣ꯫ ꯃꯤꯇꯝ ꯑꯁꯤꯒꯤ ꯊꯋꯥꯏ ꯃꯤꯔꯦꯜ ꯑꯣꯏꯍꯟꯒꯦ ꯈꯜꯂꯝꯕꯅꯤ꯫ ꯑꯣꯏꯔꯅꯨ, ꯄꯥꯝꯃꯨꯏꯌꯦ, ꯅꯪꯁꯦ ꯃꯥꯡꯈꯤꯒꯗꯧꯕ ꯀꯣ꯫" ꯆꯦꯡꯂꯩꯒꯤ ꯃꯃꯤ ꯑꯗꯨ ꯁꯥꯎꯔꯤꯕ꯭ꯔꯥ, ꯍꯔꯥꯎꯔꯤꯕ꯭ꯔꯥ, ꯍꯩꯅꯗꯕ ꯃꯈꯣꯜ ꯑꯃꯗ ꯈꯣꯡꯕꯒꯨꯝ ꯇꯧꯏ꯫ ꯃꯈꯣꯜ ꯑꯗꯨ ꯑꯃꯨꯕꯤꯁꯨ ꯇꯥꯔꯤꯕꯅꯤ꯫ ꯑꯃꯨꯕꯤꯅ, "ꯃꯁꯤꯕꯨ ꯁꯨꯝ ꯇꯨꯃꯤꯟꯅ ꯂꯩꯁꯤꯟꯕ ꯀꯥꯟꯅꯗꯦ꯫ ꯃꯇꯩ ꯃꯅꯥꯎ ꯑꯅꯤꯗꯨꯁꯨ ꯂꯩꯀꯥꯏ ꯀꯧꯕ ꯆꯠꯈꯤꯕꯗꯨ ꯍꯜꯂꯛꯈꯤꯗ꯭ꯔꯦ꯫ ꯑꯩꯅ ꯑꯣꯏꯅ ꯂꯩꯀꯥꯏ ꯈꯣꯝꯂꯨꯔꯒꯦ꯫ ꯅꯠꯇ꯭ꯔꯕꯗꯤ ꯁꯣꯏꯗꯅ ꯃꯥꯡ ꯇꯥꯛꯄꯅ ꯍꯥꯜꯂꯅꯤ꯫" ꯂꯤꯛꯂꯥꯏꯅ, "ꯇꯧꯖ ꯁꯥꯔꯤꯁꯦ, ꯆꯠꯂꯨ, ꯍꯅꯨꯕꯤꯁꯦ ꯂꯦꯡꯕ ꯉꯝꯗꯅꯕ ꯐꯥꯔꯨꯁꯣ꯫" ꯍꯦꯛ ꯍꯥꯏꯈꯤꯕꯒ ꯆꯦꯡꯂꯩꯒꯤ ꯃꯃꯤ ꯑꯗꯨ ꯄꯥꯏꯊꯣꯛꯈꯤ, ꯑꯗꯨꯒ ꯃꯥꯡꯒꯣꯜꯗꯒꯤ ꯀꯨꯝꯊꯒꯦ ꯇꯧꯔꯤꯕꯤ ꯑꯃꯨꯕꯤꯒꯤ ꯃꯁꯝ ꯂꯥꯛꯇꯨꯅ ꯆꯤꯡꯏ, ꯑꯗꯨꯒ ꯃꯥꯡꯒꯣꯜ ꯀꯥꯆꯤꯟꯗ ꯂꯪꯁꯤꯟꯈꯤ꯫ ꯑꯃꯨꯕꯤꯗꯨ ꯁꯨꯞꯆꯤꯜꯂꯒ ꯐꯩꯗ꯭ꯔꯦꯛꯅꯔꯒ ꯇꯥꯈꯤ꯫ ꯑꯗꯨꯗꯒꯤ ꯂꯤꯛꯂꯥꯏꯗꯨ ꯃꯄꯥꯟꯗ ꯇꯞꯅ ꯊꯣꯔꯛꯏ, ꯑꯗꯨꯒ ꯉꯁꯥꯏ ꯃꯥꯅ ꯊꯨꯝꯃꯣꯛꯇ ꯍꯥꯞꯆꯤꯟꯈꯤꯕ ꯆꯥꯛ ꯃꯌꯥꯝ ꯑꯗꯨ ꯌꯨꯝꯒꯤ ꯑꯀꯣꯏꯕꯗ ꯂꯥꯛ ꯂꯥꯛꯇꯨꯅ ꯂꯪꯊꯣꯔꯛꯏ꯫ "ꯆꯥꯔꯣ, ꯆꯥꯔꯣ, ꯅꯕꯨꯛ ꯄꯦꯟꯅ ꯆꯥꯔꯣ꯫ ꯉꯁꯤꯒꯤ ꯑꯍꯤꯡ ꯑꯁꯤꯅ ꯑꯔꯣꯏꯕꯅꯤ ꯅꯈꯣꯏꯒ ꯑꯩꯒ ꯂꯣꯏꯅꯒꯗꯕ꯫ ꯆꯥꯍꯧꯔꯣ, ꯆꯥꯍꯧꯔꯣ, ꯄꯦꯟꯅ ꯆꯥꯍꯧꯔꯣ꯫" ꯆꯦꯡꯂꯩꯅ ꯂꯩꯔꯤꯕ ꯃꯥꯏꯀꯩ ꯑꯗꯨꯁꯨ ꯌꯦꯡꯂꯒ ꯀꯟꯅ ꯀꯟꯅ ꯂꯥꯎꯏ꯫ ꯏꯪꯈꯣꯜꯒꯤ ꯑꯀꯣꯏꯕꯗꯨ ꯁꯞꯇ꯭ꯔ ꯑꯃ ꯇꯧꯔꯕꯅꯤ꯫ ꯐꯪꯍꯧꯔꯔꯣꯏꯗꯧꯅ ꯃꯌꯥꯝꯗꯨ ꯂꯥꯛꯅ ꯐꯥꯅꯗꯨꯅ ꯃꯨꯟꯅ ꯃꯨꯟꯅ ꯆꯥꯔꯤ꯫ ꯆꯦꯡꯂꯩꯅ ꯂꯣꯠꯇꯨꯅ ꯂꯩꯔꯤꯕ ꯑꯗꯨ ꯂꯥꯟꯗꯨꯅꯁꯨ ꯆꯦꯛꯄꯜ ꯆꯦꯛꯌꯥꯗ ꯂꯩꯔꯝꯕ ꯐꯠꯇ꯭ꯔꯕ ꯇꯤꯟꯃꯨ ꯂꯥꯏꯃꯨ ꯃꯌꯥꯝ ꯑꯗꯨꯁꯨ ꯂꯤꯛꯂꯥꯏꯅ ꯆꯥꯏꯊꯣꯛꯂꯤꯕ ꯆꯥꯍꯧꯅꯕ ꯆꯦꯟꯅꯔꯛꯏ꯫ ꯆꯦꯡꯂꯩꯅ, "ꯇꯥꯟꯖꯥ ꯑꯁꯦ ꯃꯥꯡꯍꯟꯕ ꯌꯥꯗꯦ, ꯑꯩ ꯅꯥꯟꯊꯣꯛꯍꯧꯔꯒꯦ꯫" ꯐꯠ ꯃꯉꯛ ꯂꯩꯊꯣꯛꯂꯒ ꯆꯦꯛꯄꯜ ꯂꯣꯝꯗ ꯆꯠꯀꯦ ꯇꯧꯏ꯫ ꯆꯦꯡꯂꯩꯒꯤ ꯃꯃꯥꯏ ꯃꯄꯥ ꯆꯞ ꯆꯥꯅ ꯉꯧꯔꯣꯛ ꯉꯧꯕ ꯑꯃ ꯃꯉꯛꯇꯨ ꯊꯛ ꯐꯥꯎꯒꯠꯂꯛꯏ꯫ ꯆꯦꯡꯂꯩꯅ, "ꯏꯃꯥ!" ꯀꯟꯅ ꯂꯥꯎꯊꯣꯛꯂꯨꯏ꯫ ꯑꯗꯨꯒ ꯑꯃꯨꯛꯁꯨ ꯃꯁꯥꯅ ꯃꯁꯥꯒꯤ ꯃꯆꯤꯟꯗꯨ ꯃꯦꯟꯁꯤꯟꯖꯩ꯫ ꯂꯤꯛꯂꯥꯏꯗꯤ ꯊꯋꯥ ꯏꯁꯥ ꯁꯥꯕꯤꯗꯦ꯫ ꯃꯌꯥꯝꯗꯨꯅ ꯂꯥꯛꯅ ꯐꯥꯅ ꯆꯥꯔꯤꯕꯁꯤꯡꯗꯨ ꯍꯔꯥꯎꯅ ꯌꯦꯡꯏ꯫ ꯆꯦꯡꯂꯩꯕꯨꯁꯨ ꯂꯣꯟꯅ ꯁꯦꯟꯅꯔꯤꯕꯅꯤ꯫ ꯊꯤꯡꯒꯠꯂꯛꯑꯝꯕ ꯃꯀꯣꯛꯇꯨ ꯃꯥꯡꯈꯤꯕꯒ ꯅꯥꯀꯟ ꯑꯃꯗ ꯆꯠꯄ ꯍꯧꯏ꯫ ꯃꯥꯅ ꯆꯠꯂꯤꯕ ꯃꯥꯏꯀꯩ ꯑꯗꯨꯗꯤ ꯂꯐꯨ ꯄꯥꯝꯕꯤ ꯃꯉꯥ ꯇꯔꯨꯛ ꯍꯧꯏ꯫ ꯆꯦꯡꯂꯩꯅ ꯈꯜꯂꯨꯕꯗꯤ ꯂꯐꯨ ꯃꯈꯣꯡꯗꯨ ꯂꯥꯟꯊꯣꯛꯂꯒ ꯆꯠꯂꯒꯦ ꯑꯁꯤꯅꯤ꯫ ꯑꯗꯨꯕꯨ ꯑꯣꯟꯅ ꯇꯩꯅꯕ ꯑꯣꯏꯅ ꯊꯣꯛꯂꯔꯦ꯫ ꯂꯐꯨ ꯃꯈꯣꯡꯒꯤ ꯃꯔꯨꯝꯗꯒꯤ ꯃꯥꯕꯨ ꯂꯣꯟꯅ ꯂꯣꯟꯅ ꯃꯉꯛ ꯊꯤꯟꯗꯣꯔꯛꯇꯨꯅ ꯌꯦꯡꯉꯝꯃꯒ ꯍꯦꯛꯇꯃꯛ ꯃꯥꯡꯈꯤ꯫ ꯂꯐꯨ ꯃꯅꯥꯁꯤꯡ ꯑꯗꯨꯁꯨ ꯐ꯭ꯔꯦ ꯐ꯭ꯔꯦ ꯍꯥꯏꯔꯤ꯫ ꯆꯦꯡꯂꯩꯅ ꯌꯦꯡꯂꯨ ꯌꯦꯡꯂꯨꯕ ꯃꯥꯏꯀꯩ ꯈꯨꯗꯤꯡꯒꯤ ꯑꯃ ꯅꯠꯇ꯭ꯔꯒ ꯑꯃ ꯍꯦꯛꯇ ꯂꯩꯔꯝꯃꯤ꯫ ꯆꯨꯝꯅ ꯂꯦꯞꯇꯨꯅ ꯂꯩꯔꯤꯕ ꯑꯗꯨꯁꯨ ꯇꯨꯡꯂꯣꯝꯗꯒꯤ ꯃꯤꯅ ꯂꯣꯟꯅ ꯃꯁꯥꯗꯨ ꯊꯦꯡꯉꯛꯄ, ꯄꯥꯏꯔꯛꯄꯗꯧꯅ ꯃꯔꯦꯡ ꯃꯔꯦꯡ ꯆꯠꯄ ꯍꯩꯅꯗꯕ ꯀꯌꯥ ꯑꯃ ꯐꯥꯎꯔꯛꯏ꯫ ꯄꯨꯈ꯭ꯔꯤꯗꯨꯗꯁꯨ ꯏꯔꯣꯏꯕ ꯅꯠꯇ꯭ꯔꯒ ꯏꯁꯤꯡ ꯁꯣꯛꯄ ꯃꯤ ꯂꯥꯡꯕꯗꯧꯅ ꯃꯈꯣꯜ ꯇꯥꯕ ꯂꯦꯞꯇꯦ꯫ ꯑꯁꯣꯡꯕ ꯏꯪꯈꯣꯜꯒꯤ ꯃꯔꯛ ꯑꯗꯨꯗ ꯁ꯭ꯔꯣꯠ ꯁ꯭ꯔꯣꯠ ꯃꯈꯣꯜ ꯊꯣꯛꯅ ꯑꯦꯟꯁꯥꯡ ꯅꯥꯄꯤ ꯀꯣꯏꯂꯦꯡ ꯂꯦꯡꯕꯅꯆꯤꯡꯕ ꯍꯦꯟꯒꯠꯂꯛꯏ꯫ ꯀꯤꯅ ꯀꯤꯅ ꯇꯧꯔꯤꯕ ꯇꯥꯔꯤꯕ ꯃꯌꯥꯝꯗꯨ ꯀꯔꯝꯅ ꯃꯥꯌꯣꯛꯅꯁꯤꯒꯦ ꯈꯜꯂꯤꯉꯩ, ꯃꯥꯅ ꯂꯦꯞꯂꯤꯕ ꯑꯗꯨ ꯌꯥꯝꯅ ꯅꯛꯅ ꯙꯝ ꯂꯥꯎꯕ ꯑꯍꯧꯕ ꯃꯈꯣꯜ ꯑꯃ ꯇꯥꯔꯛꯏ꯫ ꯍꯟꯗꯛꯃꯨꯛꯇꯤ ꯆꯦꯡꯂꯩ ꯈꯪꯄ꯭ꯔꯦꯛ ꯈꯪꯉꯤ꯫ ꯂꯦꯞꯂꯝꯕꯗꯒꯤ ꯂꯣꯡꯅ ꯇꯨꯊꯩ꯫ ꯃꯥꯅ ꯑꯁꯨꯝꯅ ꯇꯨꯊꯔꯤꯉꯩ, ꯃꯥꯅ ꯁꯥꯟꯅꯕꯒꯤ ꯄꯨꯔꯛꯈꯤꯕ ꯂꯥꯏꯃꯨ ꯑꯗꯨ ꯂꯤꯛꯂꯥꯏꯅ ꯊꯥꯗꯣꯛꯄ ꯁꯔꯣꯏꯁꯤꯡ ꯑꯗꯨꯅ ꯂꯥꯛꯅ ꯐꯥꯅꯗꯨꯅ ꯂꯤꯛꯂꯥꯏꯒꯤ ꯃꯅꯥꯛ ꯇꯝꯅ ꯆꯤꯡꯗꯨꯅ ꯄꯨꯈ꯭ꯔꯤꯕꯗꯨ ꯎꯔꯛꯏ꯫ ꯆꯦꯡꯂꯩꯁꯨ ꯂꯥꯏꯃꯨ ꯑꯗꯨꯕꯨ ꯀꯟꯕꯤꯅꯕ ꯄꯥꯡꯒꯜ ꯊꯧꯅꯥ ꯑꯃꯠꯇ ꯂꯩꯇ꯭ꯔꯦ꯫ ꯅꯤꯡꯉꯝꯗꯅ ꯂꯥꯏꯃꯨ ꯑꯗꯨꯕꯨ ꯂꯥꯞꯅ ꯃꯄꯤ ꯏꯔꯥ ꯆꯦꯟꯅ ꯌꯦꯡꯖꯍꯧꯏ꯫ ꯂꯤꯛꯂꯥꯏꯅ ꯂꯥꯏꯃꯨ ꯑꯗꯨꯕꯨ ꯑꯍꯛꯄ ꯆꯩꯔꯥꯛ ꯄꯤꯕ ꯑꯣꯏꯅ ꯃꯥꯅ ꯁꯥꯟꯅꯔꯤꯕ ꯑꯉꯥꯡ ꯃꯌꯥꯝ ꯑꯗꯨꯅ ꯂꯥꯛꯅ ꯐꯥꯅ ꯇꯝꯊꯤꯅ ꯂꯥꯛꯅꯍꯜꯂꯤ꯫ ꯅꯨꯃꯤꯗꯥꯡ ꯑꯍꯤꯡ ꯆꯨꯞꯄ ꯃꯈꯣꯏ ꯃꯌꯥꯝꯕꯨ ꯆꯩꯕꯤ ꯆꯩꯊꯦꯡ ꯄꯤꯈꯤꯕꯒꯤ ꯑꯉꯥꯡ ꯃꯌꯥꯝ ꯑꯗꯨꯁꯨ ꯁꯥꯎꯕꯅ ꯂꯥꯏꯃꯨ ꯑꯗꯨꯕꯨ ꯂꯦꯝꯅ ꯊꯥꯗꯦ꯫ ꯆꯩꯅꯥꯈꯣꯜꯅ ꯂꯥꯏꯃꯨ ꯑꯗꯨ ꯍꯧꯅ ꯍꯧꯅ ꯀꯞ ꯂꯥꯎꯗꯨꯅ ꯀꯣꯏꯆꯦꯟ ꯆꯦꯜꯂꯤ꯫ ꯑꯗꯨꯕꯨ ꯃꯥꯕꯨ ꯀꯟꯕꯤꯅꯕ, ꯇꯦꯡꯕꯥꯡꯕꯤꯅꯕ ꯀꯅꯥꯁꯨ ꯂꯩꯇꯦ꯫ ꯏꯈꯦꯡꯇꯅ ꯄꯨꯝꯌꯣꯝ ꯌꯣꯝꯃꯤ꯫ ꯇꯧꯔꯤꯕ ꯁꯞꯇ꯭ꯔ ꯃꯌꯥꯝ ꯑꯗꯨ ꯂꯩꯀꯥꯏꯒꯤ ꯃꯤ ꯈꯨꯗꯤꯡ ꯀꯤꯕꯅ ꯊꯛ ꯊꯛ ꯅꯤꯛꯅꯩ꯫ ꯊꯣꯡꯒꯤ ꯄꯣꯔꯣꯟ ꯆꯦꯠꯅ ꯆꯦꯠꯅ ꯂꯣꯟꯅꯕꯗꯒꯤ ꯍꯦꯟꯗꯣꯛꯇꯅ ꯈꯣꯏꯖꯨ ꯂꯩꯈꯝ ꯑꯇꯠ ꯑꯈꯝ ꯂꯩꯇꯅ ꯊꯥꯅꯔꯤ꯫ ꯀꯣꯏꯆꯦꯟ ꯆꯦꯜꯂꯝꯕꯒ ꯂꯥꯏꯃꯨ ꯑꯗꯨ ꯈꯥꯡꯕ ꯂꯥꯛꯄ ꯉꯝꯗ꯭ꯔꯗꯨꯅ ꯂꯤꯛꯂꯥꯏꯒꯤ ꯁꯨꯃꯥꯡ ꯃꯌꯥꯏ ꯆꯞ ꯆꯥꯅ ꯎꯄ꯭ꯔꯥꯡ ꯎꯞꯅ ꯇꯨꯗꯨꯅ ꯃꯇꯤꯛ ꯃꯌꯥꯏ ꯄꯨꯡꯆꯝ ꯆꯝꯅ ꯂꯩꯌꯥꯝ ꯃꯔꯛꯇ ꯇꯤꯟꯕ ꯐꯪꯗꯅ ꯃꯥꯡꯈꯤꯔꯝꯃꯤ꯫ ꯑꯗꯨꯝꯅ ꯇꯧꯕꯗꯒꯤ ꯂꯃꯟ ꯈꯨꯝꯕ ꯉꯝꯂꯦ ꯈꯟꯗꯨꯅ ꯂꯤꯛꯂꯥꯏꯅ ꯊꯥꯗꯣꯛꯂꯤꯕ ꯂꯩꯌꯥꯝ ꯐꯠꯇꯕ ꯑꯉꯥꯡ ꯃꯌꯥꯝ ꯑꯗꯨ ꯍꯔꯥꯎ ꯃꯊꯣꯏ ꯀꯥꯗꯨꯅ ꯍꯧꯅ ꯍꯧꯅ ꯅꯣꯛꯏ꯫ ꯂꯤꯛꯂꯥꯏꯗꯤ ꯃꯥꯡꯒꯣꯜꯗ ꯃꯈꯣꯡ ꯌꯥꯟꯊꯗꯨꯅ ꯅꯤꯡꯊꯤꯖꯅ ꯐꯝꯂꯤꯕꯅꯤ꯫ "ꯅꯈꯣꯏ ꯇꯥꯕ꯭ꯔꯥ? ꯍꯔꯥꯎꯕ ꯌꯥꯗ꯭ꯔꯤ ꯅꯣꯏꯕꯨ꯫ ꯆꯠꯂꯨ, ꯆꯠꯂꯨ, ꯏꯪꯈꯣꯜꯒꯤ ꯅꯥꯔꯛ ꯃꯣꯡꯁꯣꯡꯗ ꯂꯣꯟꯅ ꯇꯨꯃꯤꯟꯅ ꯂꯣꯠꯇꯨꯅ ꯂꯩꯔꯤꯕꯤ ꯅꯨꯄꯤ ꯑꯁꯦ ꯐꯥꯗꯨꯅ ꯄꯨꯔꯛꯎ꯫ ꯃꯍꯥꯛꯅꯅꯦ ꯑꯩꯈꯣꯏꯒꯤ ꯏꯇꯤꯛ ꯏꯌꯥꯏ ꯋꯥꯡꯈꯠꯍꯟꯒꯗꯧꯔꯤꯕꯅꯤ꯫ ꯅꯨꯄꯤ ꯑꯁꯤꯒꯤ ꯄꯤꯕꯨꯛꯅꯨꯡꯗ ꯑꯩꯒꯤ ꯈ꯭ꯋꯥꯏꯗꯒꯤ ꯏꯇꯤꯛ ꯏꯌꯥꯏ ꯀꯜꯂꯕ ꯈꯨꯠꯂꯥꯏ ꯑꯃ ꯌꯥꯎꯔꯤꯕꯅꯤ꯫ ꯃꯍꯥꯛꯅ ꯅꯥꯟꯊꯣꯛꯍꯟꯕ, ꯃꯥꯡꯍꯟꯕ ꯌꯥꯕ ꯅꯠꯇꯦꯀꯣ꯫ ꯈꯔ ꯊꯨꯅ ꯆꯠꯂꯨ, ꯅꯨꯄꯤ ꯑꯁꯦ ꯄꯨꯔꯛꯎ ꯑꯩꯒꯤ ꯃꯤꯠꯃꯥꯡꯁꯤꯗ꯫" ꯍꯥꯏꯈꯤꯕꯒ ꯊꯕꯛꯇ ꯑꯣꯟꯊꯣꯔꯛꯏ꯫ ꯆꯦꯡꯂꯩꯕꯨ ꯄꯥꯏꯕ ꯁꯣꯛꯄ ꯌꯥꯗ꯭ꯔꯕꯁꯨ ꯑꯉꯥꯎꯕꯤ ꯑꯃꯒꯨꯝ ꯍꯩꯊꯣꯏ ꯁꯤꯡꯊꯣꯏꯔꯕꯤ ꯆꯦꯡꯂꯩ ꯃꯐꯤ ꯀꯟ ꯀꯟꯗꯨꯅ ꯂꯤꯛꯂꯥꯏꯅ ꯂꯩꯔꯤꯕ ꯑꯗꯣꯝꯗ ꯆꯦꯟꯊꯣꯔꯛꯏ꯫ "ꯍꯩ, ꯄꯥꯏꯔꯛꯀꯅꯨ, ꯊꯦꯡꯂꯛꯀꯅꯨ, ꯆꯠꯂꯣ, ꯆꯠꯂꯣ!" ꯂꯤꯛꯂꯥꯏꯕꯨ ꯎꯕ ꯃꯤꯀꯨꯞꯇꯗꯤ ꯆꯦꯡꯂꯩ ꯃꯃꯤꯠ ꯏꯈꯦꯡ ꯇꯥꯅ ꯈꯥꯅ ꯂꯤꯛꯂꯥꯏꯕꯨ ꯌꯦꯡꯗꯨꯅ ꯂꯩ꯫ ꯂꯤꯛꯂꯥꯏꯗꯤ ꯃꯌꯥ ꯏꯍꯤ ꯍꯤꯒꯠꯇꯨꯅ ꯆꯦꯡꯂꯩꯒꯤ ꯃꯅꯥꯛꯇ ꯂꯥꯛꯂꯒ ꯃꯈꯨꯠꯀꯗꯨ ꯇꯛꯅꯩ꯫ ꯑꯗꯨꯒ ꯆꯦꯡꯂꯩꯒꯤ ꯈꯗꯥꯡꯗ ꯇꯞꯅ ꯄꯥꯏꯔꯒ, "ꯍꯧꯖꯤꯛꯇꯤ ꯀꯩꯗꯧꯁꯦꯕ? ꯅꯪꯕꯨ ꯍꯤꯡꯈꯤꯒꯗ꯭ꯔꯣ ꯍꯥ? ꯇꯨ, ꯅꯪꯒꯤ ꯅꯃꯤ ꯑꯁꯦ ꯑꯩꯒꯤ ꯃꯥꯡꯒꯣꯜꯗ ꯁꯥꯏꯖꯤꯟꯗ ꯅꯞꯇꯨꯅ ꯇꯣꯡꯗꯨꯅ ꯑꯩꯒꯤ ꯏꯅꯦꯝꯄꯣꯛ ꯑꯁꯤꯕꯨ ꯁꯦꯟꯅꯔꯤꯕꯁꯦ ꯎꯔꯕ꯭ꯔꯥ?" ꯆꯦꯡꯂꯩꯅ ꯌꯦꯡꯂꯨꯕꯗ ꯃꯊꯟꯇ ꯃꯁꯥꯅ ꯃꯁꯥꯒꯤ ꯃꯃꯤꯗ ꯈꯪꯖꯩ꯫ ꯆꯦꯡꯂꯩꯅ, "ꯂꯤꯛꯂꯥꯏ, ꯅꯪ ꯑꯩꯅ ꯍꯥꯏꯖ ꯅꯣꯟꯖꯕꯁꯦ ꯈꯖꯤꯛꯇ ꯇꯥꯕꯤꯕꯗꯤ ꯌꯥꯕꯅꯤ꯫" ꯂꯤꯛꯂꯥꯏꯅ, "ꯑꯣ, ꯍꯟꯗꯛꯅ ꯍꯥꯏꯖ ꯅꯣꯟꯖꯕ ꯁꯥꯔꯒ ꯀꯔꯤ ꯇꯧꯕꯤꯔꯛꯀꯗꯧꯔꯤꯕ?" "ꯆꯦꯡꯂꯩ, ꯅꯪꯅ ꯅꯝꯊꯥꯛ ꯑꯃ ꯇꯧꯔꯛꯂꯕ, ꯑꯩꯅ ꯅꯝꯊꯥꯛ 10, ꯅꯪꯅ ꯂꯧꯁꯤꯡ 100, ꯑꯩꯅ ꯂꯧꯁꯤꯡ 1000꯫ ꯐꯠꯇꯕ ꯇꯥꯟꯅꯕꯗꯤ ꯂꯤꯛꯂꯥꯏꯗꯒꯤ ꯍꯦꯟꯅ ꯐꯠꯇꯕ ꯀꯅꯥꯁꯨ ꯂꯩꯔꯣꯏ, ꯈꯪꯂꯦꯗꯅ? ꯅꯪꯁꯦ ꯑꯩꯅ ꯍꯥꯠꯇ꯭ꯔꯕꯁꯨ ꯌꯥꯏ, ꯑꯗꯨꯕꯨ ꯑꯩꯅ ꯄꯥꯝꯂꯤꯕꯁꯦ ꯅꯪꯒꯤ ꯄꯨꯛꯅꯨꯡꯗ ꯃꯤꯇꯝꯂꯛꯂꯤꯕ ꯅꯆꯥ ꯑꯗꯨꯒꯤ ꯊꯋꯥꯏ ꯑꯗꯨꯕꯨꯅꯦ ꯂꯤꯛꯂꯥꯏꯅ ꯀꯜꯂꯛꯂꯤꯕꯁꯦ꯫ ꯃꯥꯕꯨ ꯐꯪꯅꯕ ꯍꯣꯠꯅꯕꯗ ꯇꯉꯥꯏ ꯐꯗꯅ ꯑꯩ ꯅꯪꯕꯨ ꯍꯥꯠꯇꯕ ꯁꯨꯡꯌꯥ ꯌꯥꯗ꯭ꯔꯦ꯫" ꯑꯁꯤ ꯍꯥꯏꯔꯒ ꯆꯦꯡꯂꯩꯒꯤ ꯃꯕꯨꯛ ꯑꯗꯨꯗ ꯁꯠ ꯂꯥꯏꯁꯣꯟ ꯑꯃ ꯁꯣꯟꯖꯤꯜꯂꯒ ꯒꯤꯠ ꯅꯝꯃꯤ꯫ ꯈꯨꯗꯛꯇ ꯆꯦꯡꯂꯩ ꯏꯈꯦꯡ ꯑꯣꯔꯛꯏ꯫ ꯑꯗꯨꯕꯨ ꯑꯔꯣꯏꯕ ꯑꯣꯏꯅ ꯁꯤꯔꯁꯨ ꯁꯤꯅ ꯂꯤꯛꯂꯥꯏꯕꯨ ꯃꯥꯌꯣꯛꯅꯔꯝꯂꯒꯦ ꯈꯟꯅ ꯂꯤꯛꯂꯥꯏꯒꯤ ꯈꯧꯔꯤ ꯆꯔꯝ ꯑꯗꯨ ꯃꯦꯠꯂꯤ꯫ ꯂꯤꯛꯂꯥꯏꯗꯤ ꯀꯔꯤꯁꯨ ꯊꯧꯁꯥꯕꯤꯗꯦ꯫ ꯆꯦꯡꯂꯩꯅ ꯂꯤꯛꯂꯥꯏꯒꯤ ꯃꯈꯧꯔꯤ ꯃꯦꯠꯂꯤꯗꯨ ꯃꯉꯥꯏ꯫ ꯆꯦꯡꯂꯩ ꯍꯦꯟꯅ ꯑꯗꯨꯝ ꯏꯈꯦꯡ ꯑꯣꯕ ꯁꯨꯝ ꯁꯨꯝ ꯍꯦꯟꯒꯠꯂꯛꯏ꯫ ꯏꯈꯦꯡ ꯑꯣꯕ ꯍꯦꯟꯃꯜꯂꯛꯄꯗꯒꯤ ꯂꯤꯛꯂꯥꯏꯕꯨ ꯈꯧꯔꯤ ꯃꯦꯠꯂꯝꯕ ꯑꯗꯨ ꯊꯥꯗꯣꯔꯛꯏ꯫ ꯆꯦꯡꯂꯩ ꯃꯕꯨꯛꯇ ꯅꯥꯔꯛꯄꯗꯒꯤ ꯃꯈꯨꯠ ꯑꯅꯤꯗꯨꯅ ꯃꯕꯨꯛꯇꯨ ꯀꯟꯅ ꯄꯥꯏꯁꯤꯜꯂꯒ ꯑꯅꯥꯕ ꯈꯥꯡꯏ꯫ ꯒ꯭ꯌꯥꯟ ꯃꯦꯟ ꯇꯥꯗꯅ ꯊꯋꯥꯏ ꯍꯤꯡꯅꯕ ꯀꯣꯏꯆꯦꯟ ꯆꯦꯟꯅꯕ ꯂꯤꯛꯂꯥꯏꯒꯤ ꯃꯥꯡꯒꯣꯜ ꯌꯧꯔꯦ꯫ ꯃꯥꯡꯒꯣꯜ ꯑꯗꯨꯗ ꯊꯔꯣ ꯊꯔꯣ ꯑꯣꯟꯗꯨꯅ ꯈꯥꯡꯏ꯫ ꯍꯧꯒꯠꯂꯒ ꯀꯣꯏꯆꯦꯟꯁꯨ ꯆꯦꯜꯂꯤ꯫ ꯑꯁꯨꯝꯅ ꯇꯧꯔꯤꯉꯩ ꯂꯤꯛꯂꯥꯏ ꯃꯍꯥ ꯐꯠꯇꯕꯤ, ꯊꯃꯣꯏ ꯄꯥꯟꯗꯕꯤ ꯅꯨꯄꯤ ꯑꯁꯤꯅ ꯋꯥꯈꯜ ꯇꯥꯗꯅ ꯂꯩꯔꯤꯕꯤ ꯑꯃꯨꯕꯤꯕꯨ ꯐꯨꯛ ꯍꯧꯒꯠꯍꯜꯂꯤ꯫ ꯑꯗꯨꯒ ꯆꯦꯡꯂꯩꯕꯨ ꯃꯁꯝ ꯂꯥꯛꯇꯨꯅ ꯀꯣꯏꯆꯤꯡ ꯆꯤꯡꯍꯜꯂꯤ꯫ ꯑꯃꯨꯕꯤꯅ ꯆꯦꯡꯂꯩꯕꯨ ꯐꯨꯕ ꯆꯩꯕ ꯃꯁꯝ ꯐꯣꯏꯕ ꯎꯔꯒ ꯂꯤꯛꯂꯥꯏꯒꯤ ꯑꯉꯥꯡ ꯐꯠꯇꯕ ꯃꯌꯥꯝꯗꯨ ꯃꯥꯡꯒꯣꯜ ꯐꯛꯂꯥꯡ ꯀꯣꯏꯆꯦꯟ ꯆꯦꯟꯅ ꯀꯣꯏꯅꯞ ꯅꯞꯅ ꯍꯔꯥꯎ ꯃꯊꯣꯏ ꯀꯥꯔꯤ꯫ ꯐꯨꯕ ꯌꯥꯕ ꯐꯨꯔꯒ, ꯂꯥꯛꯅꯕ ꯌꯥꯕ ꯂꯥꯛꯅꯔꯒ ꯑꯃꯨꯕꯤꯅ ꯆꯦꯡꯂꯩꯕꯨ ꯃꯈꯣꯡ ꯄꯥꯏꯗꯨꯅ ꯁꯣꯔꯣ ꯁꯣꯔꯣ ꯆꯤꯡꯂꯒ ꯆꯨꯔꯤ ꯇꯥꯐꯝ ꯑꯗꯨꯗ ꯂꯥꯛꯇꯨꯅ ꯂꯪꯊꯔꯛꯏ꯫ ꯆꯦꯡꯂꯩꯁꯨ ꯃꯈꯨꯠꯅ ꯀꯔꯤꯒꯨꯝꯕ ꯑꯃꯕꯨ ꯄꯥꯏꯕ ꯐꯪꯂꯕꯗꯤ ꯈꯟꯅ ꯂꯩꯕꯥꯛꯇ ꯃꯈꯨꯠꯇꯨ ꯀꯟꯅ ꯍꯟꯅꯕ ꯍꯣꯠꯅꯖꯩ, ꯑꯗꯨꯕꯨ ꯑꯔꯦꯝꯕ ꯇꯥꯗꯨꯅ ꯇꯣꯛꯏ꯫ ꯆꯦꯡꯂꯩ ꯐꯤꯕꯝ ꯊꯤꯅ ꯇꯥꯗꯨꯅ ꯊꯋꯥꯏ ꯊꯥꯔꯦ꯫ ꯃꯔꯥꯜ ꯂꯩꯖꯗ꯭ꯔꯕꯤ ꯑꯃꯨꯕꯤꯁꯨ ꯍꯥꯟꯅꯒꯨꯝ ꯐꯗ꯭ꯔꯥꯛ ꯇꯥꯈ꯭ꯔꯦ꯫ ꯃꯁꯥꯒꯤ ꯍꯛꯆꯥꯡꯒꯤ ꯐꯤꯕꯝ ꯀꯥꯏꯅ ꯁꯤꯔꯕꯗ ꯆꯦꯡꯂꯩꯒꯤ ꯃꯃꯤ ꯑꯗꯨ ꯍꯧꯖꯤꯛꯇꯗ ꯀꯣꯏꯉꯥꯎ ꯉꯥꯎꯗꯨꯅ ꯈꯥꯛꯅ ꯈꯥꯛꯅ ꯀꯞꯂꯛꯏ꯫ ꯃꯥꯕꯨ ꯂꯤꯛꯂꯥꯏꯒꯤ ꯁꯥꯟꯅꯔꯤꯕ ꯂꯌꯥꯝ ꯐꯠꯇꯕ ꯁꯪꯒꯨ ꯑꯗꯨꯅ ꯅꯝꯗꯨꯅ ꯃꯈꯣꯏꯒꯤ ꯃꯔꯛꯇ ꯇꯤꯜꯍꯟꯈꯤ꯫ ꯑꯃꯨꯕꯤꯁꯨ ꯋꯥꯈꯜ ꯃꯥꯡꯕ ꯑꯣꯏꯔꯝꯕꯗꯒꯤ ꯑꯗꯨꯃꯛ ꯃꯥꯡꯈꯣꯜ ꯀꯥꯆꯤꯟ ꯑꯗꯨꯗ ꯊꯋꯥꯏ ꯊꯥꯔꯦ꯫ ꯇꯧꯔꯤꯕ ꯊꯧꯑꯣꯡ ꯄꯨꯝꯕ ꯏꯪꯈꯣꯜ ꯀꯣꯜꯂꯤꯕ ꯂꯥꯏ ꯑꯅꯤꯗꯨꯅ ꯋꯥꯡꯂꯕ ꯎꯇꯣꯟꯊꯛꯇꯒꯤ ꯑꯁꯥꯎ ꯈꯥꯝꯕꯤ ꯃꯩꯍꯧꯅ ꯌꯦꯡꯂꯤꯕꯅꯤ꯫ ꯂꯤꯛꯂꯥꯏ ꯅꯤꯡꯕ ꯊꯨꯡꯂꯗꯨꯅ ꯐꯤꯕꯝ ꯀꯥꯏꯅ ꯇꯥꯗꯨꯅ ꯂꯩꯔꯤꯕ ꯆꯦꯡꯂꯩꯒꯤ ꯃꯕꯨꯛꯇꯒꯤ ꯃꯤꯇꯝꯂꯤꯕ ꯃꯄꯨꯡ ꯐꯥꯗ꯭ꯔꯤꯕ ꯑꯉꯥꯡ ꯑꯗꯨꯒꯤ ꯊꯋꯥꯏ ꯃꯤꯔꯦꯜ ꯑꯗꯨ ꯆꯤꯡꯊꯣꯛꯇꯨꯅ ꯏꯃꯨꯡꯗ ꯆꯪꯈꯤ꯫ ꯑꯗꯨꯒ ꯀꯔꯤꯕꯨ ꯇꯧꯔꯤꯕ, ꯑꯍꯤꯡ ꯑꯁꯤꯃꯗꯤ ꯂꯤꯛꯂꯥꯏ ꯑꯗꯨ ꯅꯍꯥꯟꯈꯩꯗꯒꯤ ꯀꯥ ꯑꯃ ꯍꯦꯟꯅ ꯁꯞꯇ꯭ꯔ ꯇꯧꯔꯛꯏ꯫ ꯌꯨꯝꯒꯤ ꯌꯦꯅꯈꯥ ꯃꯅꯤꯡ ꯃꯌꯥꯗ ꯃꯤ ꯀꯞꯄ ꯅꯣꯛꯄꯒꯤ ꯃꯈꯣꯜꯅ ꯄꯨꯝꯅꯤꯟ ꯅꯤꯜꯂꯤ꯫ ꯌꯨꯝ ꯑꯀꯣꯏꯕꯗ ꯐꯛꯂꯥꯡ ꯈ꯭ꯔꯣꯛ ꯈ꯭ꯔꯣꯛ ꯈꯣꯠꯂꯒ ꯆꯠꯂꯤ꯫ ꯁꯟ ꯏꯔꯣꯏ ꯂꯩꯕ ꯌꯨꯝꯒꯤꯅ ꯁꯟ ꯍꯧꯅ ꯍꯧꯅ ꯈꯣꯡꯏ꯫ ꯌꯦꯟ ꯌꯥꯝꯅ ꯂꯣꯏꯕ ꯏꯃꯨꯡ ꯑꯣꯏꯔꯒꯅ ꯌꯦꯟ ꯈꯣꯡꯕ, ꯉꯥꯅꯨ ꯂꯣꯏꯕ ꯏꯃꯨꯡ ꯑꯣꯏꯔꯒꯅ ꯉꯥꯅꯨ ꯈꯣꯡꯕ, ꯍꯨꯏ ꯂꯣꯏꯕ ꯏꯃꯨꯡ ꯑꯣꯏꯔꯒꯅ ꯍꯨꯏ ꯀꯞꯄ ꯈꯣꯡꯕꯒꯤ ꯄꯨꯝꯅꯤꯟ ꯅꯤꯜꯂꯤ꯫ ꯈ꯭ꯋꯥꯏꯗꯒꯤ ꯀꯤꯕꯗꯤ ꯍꯧꯗꯣꯡ ꯀꯞꯄꯒꯤ ꯆꯤꯛꯅꯕꯅꯤ꯫ ꯏꯪꯈꯣꯜ ꯆꯥꯎꯅ ꯂꯩꯕ ꯏꯃꯨꯡꯗꯅ ꯏꯪꯈꯣꯜ ꯃꯇꯣꯟꯗꯨ ꯈꯨꯕꯥꯛ ꯍꯧꯅ ꯍꯧꯅ ꯈꯨꯕ ꯃꯌꯥꯝ ꯑꯃ ꯅꯨꯡꯁꯤꯠ ꯀꯟꯅ ꯀꯟꯅꯁꯨ ꯁꯤꯠꯂꯤꯕꯅꯤ꯫ ꯑꯃꯨꯛꯇꯣꯏꯕ ꯈꯨꯟꯖꯥꯁꯤꯡ ꯑꯗꯨ ꯑꯀꯤ ꯇꯨꯖꯨꯡꯕꯅ ꯑꯣꯠꯂꯤꯕꯅꯤ꯫ ꯋꯥꯟꯊꯕꯁꯨ ꯌꯥꯎꯔꯕꯅꯤ꯫ ꯂꯤꯛꯂꯥꯏꯅ ꯏꯃꯨꯡ ꯑꯗꯨꯗ ꯃꯄꯨꯟꯁꯤꯒꯤ ꯍꯩꯔꯔꯣꯏꯗꯕ ꯃꯍꯩ ꯀꯌꯥ ꯑꯃ ꯃꯄꯨꯡ ꯐꯥꯗ꯭ꯔꯤꯕ ꯑꯉꯥꯡꯒꯤ ꯅꯤꯡꯉꯝꯗ꯭ꯔꯕ ꯊꯋꯥꯏ ꯃꯤꯔꯦꯜ ꯑꯗꯨꯒꯤ ꯃꯇꯦꯡꯅ ꯍꯩꯍꯧꯅꯕ ꯀꯟꯅ ꯍꯣꯠꯅꯔꯤ꯫ ꯍꯩꯕꯁꯨ ꯍꯩꯍꯧꯏ꯫ ꯑꯗꯨꯒ ꯍꯦꯛ ꯂꯣꯏꯕꯒ ꯃꯤꯇꯝ ꯑꯗꯨ ꯅꯤꯡꯊꯤꯖꯅ ꯊꯦꯝꯅꯧꯗꯨꯅ ꯂꯣꯏꯁꯤꯜꯂꯒ ꯂꯥꯏꯔꯝꯂꯦꯟꯗ ꯃꯄꯣꯛ ꯑꯃꯒꯤꯗꯃꯛ ꯊꯥꯕꯤꯈꯤꯔꯝꯃꯤ꯫ ꯃꯥꯕꯨ ꯆꯩꯕꯤ ꯆꯩꯊꯦꯡ ꯄꯤꯒꯦ ꯈꯜꯂꯝꯕꯗꯨ ꯑꯁꯨꯝꯅ ꯊꯋꯥꯏ ꯑꯁꯤꯕꯨ ꯃꯈꯥ ꯇꯥꯅ ꯁꯤꯖꯤꯟꯅꯔꯨꯗꯕꯅ ꯑꯗꯨꯃꯛꯇꯤ ꯐꯪꯈꯤꯗ꯭ꯔꯦ꯫ ꯆꯦꯡꯂꯩꯅ ꯃꯥꯡꯂꯝꯆꯠꯇ ꯂꯥꯟꯈꯤꯕ ꯑꯗꯨꯒꯤ ꯈꯨꯂꯥꯡ ꯂꯃꯟꯅꯤ ꯇꯧꯔꯤꯕꯗꯨ꯫ ꯇꯥꯏꯕꯪ ꯃꯄꯨꯒꯤ ꯆꯩꯔꯥꯛ ꯐꯪꯂꯤꯕꯅꯤ ꯆꯦꯡꯂꯩ꯫ ꯅꯣꯡ ꯉꯥꯟꯐꯨꯡ ꯉꯥꯟꯐꯨꯡ ꯇꯧꯔꯛꯄꯗ ꯂꯩꯀꯥꯏꯒꯤ ꯃꯤꯌꯥꯝ ꯃꯈꯣꯏꯗ ꯊꯣꯝꯖꯤꯜꯂꯛꯈꯤ꯫ ꯑꯗꯨꯕꯨ ꯂꯤꯛꯂꯥꯏꯁꯨ ꯇꯧꯁꯤꯟꯅꯗꯨꯅ ꯋꯥꯟꯊꯁꯟꯅꯔꯒ ꯂꯩꯔꯝꯕꯅ ꯆꯤꯡꯅꯔꯕꯁꯨ ꯃꯥꯅ ꯇꯧꯕꯅꯤ ꯍꯥꯏꯕ ꯉꯝꯗ꯭ꯔꯦ꯫ ꯌꯥꯆꯪꯕꯗ ꯆꯪꯂꯛꯑꯝꯕ ꯃꯇꯩ ꯃꯅꯥꯎ ꯑꯅꯤꯗꯨꯅꯁꯨ ꯃꯃꯤꯠꯅ ꯎꯈꯤꯕꯗꯨ ꯇꯝꯕꯗꯒꯤ ꯂꯤꯛꯂꯥꯏꯅ ꯇꯧꯕ ꯑꯣꯏꯔꯝꯂꯣꯏ ꯍꯥꯏꯗꯨꯅ ꯍꯥꯏꯕꯗꯒꯤ ꯃꯍꯩ ꯃꯍꯩ ꯇꯨꯃꯤꯟ ꯇꯨꯃꯤꯟꯅ ꯋꯥꯊꯣꯛ ꯑꯗꯨ ꯃꯆꯦ ꯃꯆꯦꯗ ꯉꯥꯡꯅꯔꯒ ꯂꯣꯏꯁꯤꯟꯈꯤ꯫ ꯄꯨꯂꯤꯁ ꯃꯇꯦꯛ ꯈꯔ ꯌꯥꯎꯕ ꯍꯧꯔꯛꯑꯝꯃꯤ꯫ ꯑꯗꯨꯕꯨ ꯂꯤꯛꯂꯥꯏꯅ ꯁꯦꯜ ꯄꯤꯗꯨꯅ ꯄꯨꯂꯤꯁꯁꯤꯡ ꯑꯗꯨꯒꯤ ꯃꯆꯤꯟ ꯃꯦꯟꯁꯤꯟꯈꯤ, ꯃꯈꯨꯠ ꯃꯈꯣꯡ ꯐꯥꯖꯤꯟꯈꯤ꯫ ꯀꯦꯁ ꯌꯨꯝꯐꯝ ꯌꯥꯎꯗꯦ ꯍꯥꯏꯗꯨꯅ FIRꯁꯨ ꯄꯥꯟꯈꯤꯗ꯭ꯔꯦ꯫ ꯑꯗꯨꯗꯒꯤ ꯂꯤꯛꯂꯥꯏ ꯃꯄꯨꯔꯣꯏꯕꯒ ꯍꯧꯖꯤꯛ ꯍꯧꯖꯤꯛ ꯃꯥꯅ ꯂꯩꯔꯤꯕ ꯌꯨꯝ ꯑꯗꯨꯗ ꯍꯣꯡꯒꯠꯂꯛꯈꯤ꯫ ꯋꯥꯔꯤ ꯂꯤꯔꯝꯕ ꯇꯣꯂꯦꯟ ꯇꯨꯃꯤꯟꯅ ꯂꯩꯈꯤ꯫ ꯃꯍꯥꯛꯀ ꯃꯥꯌꯣꯛꯅꯅ ꯐꯝꯂꯤꯕ ꯇꯌꯥꯜ, ꯄꯥꯔꯤ ꯑꯃꯗꯤ ꯂꯦꯝꯕꯗꯨ ꯍꯥꯏꯔꯞ ꯌꯦꯡꯅꯩ꯫ ꯑꯗꯨꯒ ꯂꯦꯝꯕꯅ, "ꯉꯁꯥꯏ ꯑꯩꯈꯣꯏꯅ ꯎꯈꯤꯕꯗꯨ ꯃꯅꯦꯝꯄꯣꯛꯇꯨꯒ ꯃꯥꯏꯕꯤꯗꯨꯒ ꯑꯣꯏꯔꯝꯒꯅꯤꯌꯦ꯫" ꯄꯥꯔꯤꯅ, "ꯑꯣꯏꯔꯝꯒꯅꯤꯕꯨ꯫" ꯇꯌꯥꯜꯅ, "ꯐꯤꯉꯧ ꯁꯦꯠꯄ ꯅꯨꯄꯤ ꯑꯗꯨꯗꯤ?" ꯇꯣꯂꯦꯟꯅ ꯑꯣꯏꯅ ꯈꯨꯝꯂꯛꯏ, "ꯃꯍꯥꯛꯇꯤ ꯏꯪꯈꯣꯜ ꯑꯗꯨꯕꯨ ꯉꯥꯛꯄꯤ ꯁꯦꯟꯕꯤꯔꯤꯕ ꯇꯥꯏꯕꯪ ꯃꯄꯨꯅꯤ꯫ ꯅꯨꯄꯤꯒꯤ ꯁꯛꯇꯝꯁꯨ ꯂꯥꯡꯕꯅꯤ, ꯅꯨꯄꯥꯒꯤ ꯁꯛꯇꯝꯁꯨ ꯂꯥꯡꯕꯅꯤ꯫ ꯃꯍꯥꯛ ꯂꯩꯕꯅ ꯈꯔꯁꯨ ꯁꯥꯐꯔꯤꯕꯅꯤ꯫" ꯇꯌꯥꯜꯅ, "ꯏꯄꯨ, ꯍꯧꯖꯤꯛꯇꯤ ꯂꯩꯀꯥꯏ ꯑꯁꯤꯕꯨ ꯑꯀꯤ ꯑꯈꯪ ꯄꯤꯈꯤꯗ꯭ꯔꯕ?" "ꯄꯤꯈꯤꯗ꯭ꯔꯦ꯫ ꯂꯩꯔꯛ ꯈꯨꯜꯂꯛꯇ ꯃꯌꯥꯝ ꯑꯃ ꯄꯤꯔꯝꯕ ꯑꯗꯨꯗꯤ ꯈꯨꯟꯒꯤ ꯂꯥꯏ ꯍꯔꯥꯎꯕ ꯂꯥꯛꯄ ꯑꯃꯥꯏꯕ ꯑꯃꯥꯏꯕꯤꯅ ꯏꯪꯈꯣꯜ ꯑꯁꯤꯗ ꯍꯣꯏꯖꯤꯟꯕꯤꯔꯝꯂꯦ꯫ ꯑꯗꯨꯕꯨ ꯏꯪꯈꯣꯜ ꯑꯁꯤꯗ ꯅꯥꯏꯇꯣꯝ ꯆꯪꯂꯨꯕ, ꯏꯪꯈꯣꯜ ꯑꯁꯤꯒꯤ ꯃꯄꯥ ꯂꯥꯟꯗꯨꯅ ꯆꯠꯄ ꯃꯤꯑꯣꯏꯗꯤ ꯑꯁꯣꯛ ꯑꯄꯟ ꯅꯪꯕ, ꯊꯋꯥꯏ ꯃꯥꯡꯕ, ꯉꯥꯎ ꯐꯩꯅ ꯅꯥꯕ ꯀꯌꯥ ꯑꯃꯅꯤ꯫ ꯊꯤꯕ ꯈꯪꯗꯦ ꯍꯥꯏꯅ ꯂꯩꯅꯕ ꯑꯉꯥꯡ ꯃꯌꯥꯝ ꯑꯃꯁꯨ ꯑꯁꯤꯕ ꯍꯛꯆꯥꯡ ꯑꯣꯏꯅ ꯐꯪꯈꯤꯕꯁꯨ ꯌꯥꯎꯔꯤꯕꯅꯤ ꯏꯪꯈꯣꯜ ꯑꯁꯤꯒꯤ ꯃꯅꯨꯡꯗꯒꯤ꯫" ꯂꯤꯛꯂꯥꯏꯅ ꯆꯠꯈ꯭ꯔꯕ ꯃꯇꯨꯡ ꯊꯣꯛꯈꯤꯕ ꯊꯧꯗꯣꯛ ꯑꯃ ꯑꯅꯤꯒ ꯂꯤꯕꯤꯔꯛꯏ꯫ ꯑꯍꯤꯡ ꯃꯌꯥꯏ ꯆꯕꯨꯛꯇ ꯂꯩꯔꯛ ꯈꯨꯜꯂꯛꯇ ꯅꯨꯄꯤ ꯑꯃ ꯊꯋꯥꯏ ꯁꯣꯛꯅ ꯀꯞ ꯂꯥꯎꯗꯨꯅ ꯀꯣꯏꯆꯦꯟ ꯆꯦꯜꯂꯤ꯫ ꯃꯥꯅ ꯆꯦꯜꯂꯤꯕ ꯑꯗꯨꯒꯤ ꯃꯈꯣꯜꯁꯨ ꯑꯗꯨꯛꯀꯤ ꯃꯇꯤꯛ ꯍꯧꯏ꯫ ꯅꯨꯄꯤ ꯑꯗꯨꯅ ꯆꯦꯜꯂꯤꯕ ꯃꯥꯏꯀꯩ ꯑꯗꯨ ꯇꯥꯟꯅ ꯇꯥꯟꯅꯗꯨꯅ ꯍꯨꯏ ꯁꯪꯒꯨ ꯑꯃꯅ ꯈꯣꯡ ꯈꯣꯡꯗꯨꯅ ꯆꯦꯜꯂꯤ꯫ "ꯀꯅꯥꯒꯤ ꯅꯨꯄꯤꯕꯨ ꯑꯣꯏꯔꯤꯒꯕ? ꯈꯠꯅ ꯆꯩꯅꯕꯒ ꯌꯥꯎꯔꯕ꯭ꯔꯥ? ꯅꯠꯇ꯭ꯔꯒ ꯐꯠꯇꯕ ꯀꯅꯥꯅ ꯇꯥꯟꯅꯕꯤꯔꯛꯄꯒꯤ ꯃꯊ꯭ꯋꯥꯏ ꯍꯤꯡꯅꯕ ꯆꯦꯜꯂꯤꯕ꯭ꯔꯥ? ꯑꯃꯨꯛꯇꯗꯤ ꯌꯦꯡꯂꯨꯒꯦ꯫" ꯏꯆꯝ ꯆꯝꯅ ꯑꯗꯨꯝ ꯊꯣꯛꯂꯛꯏ ꯊꯣꯡꯒꯥꯜ ꯇꯝꯅ꯫ ꯃꯥꯅ ꯊꯣꯡꯒꯥꯜ ꯌꯧꯕꯒ ꯋꯥꯅ ꯁꯥꯕ ꯀꯣꯟꯊꯣꯡ ꯆꯩꯗꯨ ꯍꯦꯛ ꯍꯥꯡꯗꯣꯛꯀꯦ ꯇꯧꯕꯒ ꯀꯞꯂꯤꯕ ꯅꯨꯄꯤ ꯑꯗꯨ ꯌꯥꯝꯅ ꯌꯥꯡꯅ ꯑꯌꯥꯛꯄ ꯈꯣꯟꯖꯦꯜꯗ ꯀꯞꯇꯨꯅ ꯆꯦꯟꯈꯤ꯫ "ꯑꯦ, ꯑꯣꯟꯊꯣꯛꯅ ꯌꯥꯡꯅ ꯆꯦꯟꯈ꯭ꯔꯦꯗ꯫" ꯃꯪꯂꯒ ꯂꯩ ꯉꯥꯏꯍꯥꯛ꯫ ꯃꯥꯅ ꯃꯪꯂꯤꯕꯗꯨ ꯍꯧꯖꯤꯛ ꯎꯈꯤꯕ ꯃꯇꯧ ꯑꯗꯨ ꯂꯥꯛꯁꯤꯜꯂꯤꯕꯅꯤ꯫ ꯐꯤꯕꯝ ꯀꯥꯏꯔꯕꯤ, ꯃꯁꯝ ꯃꯅꯥ ꯏꯐꯥ ꯐꯥꯔꯕꯤ ꯅꯨꯄꯤ ꯑꯃꯒꯤ ꯁꯛꯇꯝꯅꯤ꯫ ꯏꯁ! ꯇꯨ ꯈ꯭ꯌꯥꯎ ꯆꯨꯡꯉꯤ, ꯋꯥꯈꯜ ꯈꯪꯇꯥ ꯇꯥꯔꯛꯏ꯫ ꯂꯥꯞꯅ ꯆꯦꯟꯈ꯭ꯔꯕꯤ ꯅꯨꯄꯤ ꯑꯗꯨ ꯂꯝꯕꯤ ꯃꯇꯥꯏꯗ ꯄꯪꯂꯥꯞ ꯂꯥꯞꯇꯅ ꯂꯣꯠꯄꯣꯏ ꯀꯩꯕꯣꯏ ꯄꯥꯛꯊꯗꯨꯅ ꯍꯤꯛ ꯍꯤꯛ ꯀꯞꯂꯝꯃꯤ꯫ "ꯑꯩꯗꯤ ꯆꯦꯟꯈ꯭ꯔꯕꯣꯏ ꯈꯜꯂꯒ ꯃꯥꯗꯤ ꯑꯁꯤꯗ ꯀꯞꯇꯨꯅ ꯂꯩꯔꯦꯅꯦꯍꯦ꯫" ꯀꯣꯟꯊꯣꯡ ꯆꯩꯗꯨ ꯑꯃ ꯑꯅꯤ ꯆꯤꯡꯊꯣꯛꯂꯒ ꯀꯥꯟꯊꯣꯛꯀꯦ ꯇꯧꯕꯇꯃꯛ ꯉꯥꯏꯔꯤ꯫ ꯅꯨꯄꯤ ꯑꯗꯨ ꯅꯠꯇꯕ ꯑꯇꯣꯞꯄ ꯍꯅꯨꯕꯤ ꯑꯃꯒꯤ ꯅꯤꯡꯕ ꯀꯥꯏꯔꯕ ꯇꯦꯡꯊꯥꯈꯣꯜ ꯌꯥꯝ ꯅꯛꯅ ꯇꯥꯔꯛꯏ꯫ ꯅꯨꯄꯥ ꯑꯗꯨ ꯈꯪꯀꯤ ꯀꯤꯔꯛꯏ꯫ "ꯃꯑꯣꯡ ꯑꯃꯅꯤ ꯑꯁꯤꯗꯤ꯫ ꯊꯣꯛꯎ ꯂꯥꯛꯎꯕ ꯌꯥꯕ ꯅꯠꯇꯦ꯫" ꯀꯥꯟꯊꯣꯛꯀꯦ ꯇꯧꯔꯝꯕꯗꯨ ꯇꯣꯛꯂꯒ ꯃꯥꯅ ꯆꯤꯡꯊꯣꯛꯈꯤꯕ ꯀꯣꯟꯊꯣꯡ ꯆꯩ ꯑꯗꯨ ꯑꯃꯨꯛ ꯍꯥꯟꯅꯗꯧꯅ ꯊꯝꯅꯕ ꯍꯣꯠꯅꯔꯤꯉꯩ ꯅꯨꯄꯥ ꯑꯗꯨꯒꯤ ꯃꯤꯠꯃꯥꯡ ꯃꯄꯥ ꯆꯞ ꯆꯥꯅ ꯁꯛꯐꯝ ꯀꯥꯏꯔꯕꯤ ꯅꯨꯄꯤ ꯑꯅꯤꯗꯨ ꯂꯦꯞꯂꯝꯃꯤ꯫ "ꯍꯣꯏꯃꯥ, ꯁꯤꯔꯦ!" ꯂꯣꯡꯅ ꯇꯨꯊꯩ꯫ ꯃꯤꯠꯅ ꯀꯨꯞꯄꯗ ꯁꯛꯇꯝ ꯑꯅꯤꯗꯨ ꯁ꯭ꯋꯥꯏ ꯃꯥꯡꯈꯤ꯫ ꯑꯗꯨꯒ ꯊꯣꯡꯒꯥꯜ ꯑꯗꯨꯒꯤ ꯋꯥꯡꯃꯗ ꯅꯨꯄꯥ ꯑꯗꯨꯒ ꯌꯥꯝ ꯅꯛꯅꯅ ꯑꯀꯤꯕ ꯈꯣꯟꯖꯦꯜꯗ ꯍꯤꯛ ꯍꯤꯛ ꯁꯤꯊ ꯁꯤꯊꯗꯨꯅ ꯀꯞꯂꯛꯏ꯫ ꯅꯨꯄꯥꯗꯨ ꯀꯤꯕꯅ ꯃꯆꯤ ꯂꯦꯡꯕ ꯐꯥꯎꯕ ꯉꯝꯗꯦ꯫ ꯃꯔꯥꯏꯕꯛ ꯐꯕ ꯍꯥꯏꯔꯒꯗꯤ ꯀꯣꯟꯊꯣꯡ ꯆꯩ ꯂꯣꯏꯅꯃꯛ ꯃꯁꯤꯡ ꯁꯨꯅ ꯆꯤꯡꯊꯣꯛꯂꯨꯗꯕꯅ ꯐꯠꯇ꯭ꯔꯕ ꯊꯋꯥꯏ ꯑꯅꯤꯁꯤꯅ ꯃꯥꯕꯨ ꯁꯣꯛꯄ ꯉꯝꯗ꯭ꯔꯤꯕꯅꯤ꯫ ꯅꯠꯂꯝꯗ꯭ꯔꯕꯗꯤ ꯃꯄꯨꯟꯁꯤ ꯂꯣꯏꯔꯝꯕꯁꯨ ꯌꯥꯏ꯫ ꯅꯨꯄꯥ ꯑꯃꯅ ꯂꯦꯟꯇꯔꯟ ꯊꯥꯎꯃꯩ ꯄꯥꯏꯔꯒ ꯂꯝꯕꯤꯒꯤ ꯋꯥꯡꯃꯗ ꯂꯩꯔꯤꯕ ꯊꯣꯡꯒꯥꯜ ꯑꯗꯨꯗꯒꯤ ꯍꯪꯂꯛꯏ꯫ ꯅꯨꯄꯤ ꯑꯃꯅ ꯑꯃꯨꯛ ꯍꯪꯂꯛꯂꯤꯕ ꯅꯨꯄꯥꯗꯨꯗ ꯑꯣꯟꯁꯤꯜꯂꯒ ꯍꯥꯏꯔꯛꯏ, "ꯂꯩꯇꯕ ꯃꯥꯜꯂꯦ, ꯆꯪꯉꯁꯤ꯫" ꯇꯨꯔꯝꯕ ꯅꯨꯄꯥ ꯑꯗꯨ ꯐꯨꯛ ꯍꯧꯒꯠꯂꯛꯏ꯫ ꯂꯠꯂꯤ ꯂꯠꯂꯤ ꯃꯔꯩ ꯇꯠꯄꯗꯧꯅ, "ꯑꯩ ꯂꯩ, ꯑꯩ ꯂꯩ!" ꯃꯈꯨꯠꯀ ꯊꯥꯡꯒꯠꯂꯤ꯫ ꯑꯗꯨꯒ ꯅꯨꯄꯤ ꯀꯞꯂꯤꯕ ꯑꯗꯨꯒꯤ ꯃꯥꯏꯀꯩꯗꯨ ꯀꯤꯔꯨꯞ ꯀꯤꯔꯨꯞ ꯌꯦꯡꯂꯝꯂꯒ ꯍꯣꯠꯇꯅ ꯃꯌꯨꯝꯂꯣꯝꯗ ꯆꯦꯟꯁꯤꯟꯈꯤ꯫ ꯅꯨꯄꯥ ꯑꯗꯨꯒ ꯅꯨꯄꯤ ꯑꯗꯨꯒꯁꯨ ꯀꯞꯂꯤꯕ ꯅꯨꯄꯤ ꯑꯗꯨ ꯇꯥꯏꯕꯪ ꯃꯤ ꯅꯠꯇ꯭ꯔꯦ ꯈꯪꯕꯗꯒꯤ ꯄꯟꯊꯗꯅ ꯆꯪꯈꯤ꯫ ꯇꯣꯂꯦꯟ ꯋꯥ ꯑꯗꯨꯝ ꯉꯥꯡꯂꯝꯃꯤ꯫ "ꯏꯁꯨ ꯅꯨꯄꯥ ꯑꯍꯨꯝ, ꯏꯪꯈꯣꯜ ꯑꯁꯤꯒ ꯀꯅꯥ ꯑꯃꯠꯇ ꯌꯨꯝꯊꯪꯅꯗꯨꯅ ꯂꯩꯌꯨ ꯌꯥꯗꯕꯗꯒꯤ ꯇꯉꯥꯏ ꯐꯗꯅ ꯂꯩꯀꯥꯏ ꯑꯁꯤꯒꯤ ꯑꯍꯜ ꯂꯩꯕ ꯏꯃꯨꯡꯁꯤꯡ ꯏꯪꯈꯣꯜ ꯑꯁꯤꯒ ꯊꯪꯅꯅ ꯂꯩꯕ ꯇꯥꯈꯤ꯫ ꯑꯩꯁꯨ ꯊꯥꯏꯅꯗꯤ ꯁ꯭ꯋꯥꯏꯁꯤꯗ ꯂꯩꯔꯝꯗꯦ꯫ ꯏꯪꯈꯣꯜ ꯑꯁꯤꯒꯤ ꯃꯅꯥꯛ ꯅꯛꯄꯗ ꯂꯩꯔꯤꯕ ꯏꯪꯈꯣꯜ ꯄꯨꯝꯕ ꯑꯍꯜ ꯂꯃꯟ ꯄꯥꯟꯕ ꯏꯃꯨꯡ ꯉꯥꯛꯇꯅꯤ꯫ ꯏꯄꯥ ꯏꯄꯨꯅ ꯍꯥꯏꯅꯕ ꯂꯩꯔꯝꯃꯤ, ꯃꯗꯨꯗꯤ ꯑꯋꯥ ꯑꯅꯥ ꯃꯥꯌꯣꯛꯅꯕꯁꯤ ꯑꯍꯜ ꯑꯣꯏꯕꯁꯤꯡꯅ ꯃꯥꯌꯣꯛꯅꯔꯕꯗꯤ ꯈꯔ ꯁꯥꯐꯩ ꯍꯥꯏꯅꯔꯤꯕꯅꯤ꯫ ꯈꯪꯗ꯭ꯔꯦ ꯅꯣꯡꯗꯝꯕ, ꯀꯔꯝꯅ ꯊꯣꯛꯂꯒꯕ ꯑꯩꯈꯣꯏꯅ ꯊꯨꯞꯈ꯭ꯔꯕ ꯃꯇꯨꯡ ꯂꯩꯀꯥꯏ ꯑꯁꯤꯅ ꯀꯔꯤ ꯑꯣꯏꯍꯧꯕ? ꯈꯜꯂꯨꯕꯗ ꯀꯣꯛꯁꯤ ꯄꯨꯕ ꯉꯝꯗꯦ꯫" ꯇꯌꯥꯜꯅ, "ꯏꯄꯨ, ꯑꯃꯥꯏꯕ ꯑꯃꯥꯏꯕꯤꯗꯤ ꯇꯥꯟꯅꯕꯤꯗ꯭ꯔꯕ?" ꯂꯦꯝꯕꯅ, "ꯑꯍꯩ ꯑꯍꯩꯕ ꯃꯌꯥꯝ ꯂꯩꯔꯤꯁꯤꯅ ꯌꯦꯡꯍꯟꯕꯗꯤ?" ꯇꯣꯂꯦꯟꯅ, "ꯌꯦꯡꯍꯜꯂꯤ, ꯇꯥꯟꯅꯩ, ꯑꯗꯨꯕꯨ ꯀꯥꯟꯅꯕ ꯀꯔꯤꯁꯨ ꯐꯪꯗꯦ꯫ ꯃꯇꯝ ꯈꯔ ꯅꯝꯁꯤꯟꯕꯤꯔꯝꯒꯅꯤ, ꯑꯃꯨꯛ ꯍꯦꯛꯇ ꯍꯧꯔꯛꯀꯅꯤ꯫ ꯊꯥꯁꯤꯒꯤ ꯑꯍꯤꯡꯁꯤꯅꯤ ꯁꯞꯇ꯭ꯔ ꯀꯜꯂꯤꯕ꯫ ꯑꯃꯥꯏꯕꯤ ꯑꯃ ꯃꯁꯤꯕꯨ ꯇꯥꯏꯅꯅꯕ ꯂꯣꯏꯁꯤꯟꯅꯕ ꯀꯟꯅ ꯍꯣꯠꯅꯈꯤ, ꯑꯗꯨꯕꯨ ꯃꯥꯏ ꯄꯥꯛꯇꯕꯅ ꯑꯗꯨꯃꯛ ꯁꯤꯈꯤ꯫ ꯑꯩꯈꯣꯏꯅ ꯂꯩꯔꯤꯕ ꯂꯝ ꯑꯁꯤꯗꯒꯤ ꯈꯤꯇꯪ ꯆꯠꯂꯒ ꯃꯕꯨꯛ ꯃꯄꯥꯎ ꯇꯞꯄꯤ ꯑꯃꯥꯏꯕꯤ ꯑꯏꯪꯕꯤ ꯍꯥꯏꯗꯅ ꯑꯃꯗꯤ ꯂꯩ꯫ ꯃꯍꯥꯛꯀ ꯇꯥꯟꯅꯁꯤꯔꯥ ꯈꯜꯂꯤ, ꯑꯗꯨꯕꯨ ꯈꯟꯖꯥꯟꯅꯔꯤꯕꯅꯤ꯫ ꯑꯁꯤꯒꯨꯝꯕ ꯐꯠꯇ ꯅꯨꯡꯗꯒꯤ ꯊꯕꯛꯁꯤ ꯃꯥꯗꯤ ꯀꯌꯥ ꯌꯥꯒꯟꯗꯦ꯫" ꯇꯌꯥꯜ ꯌꯥꯝ ꯈꯧꯔꯥꯡꯅ ꯍꯪꯖꯔꯛꯏ, "ꯏꯄꯨ, ꯑꯃꯨꯛꯇ ꯐꯥꯎꯕ ꯑꯃꯥꯏꯕꯤ ꯑꯏꯪꯕꯤꯒ ꯇꯥꯟꯅꯕꯤꯔꯨꯗ꯭ꯔꯤꯕ?" "ꯑꯃꯨꯛꯇꯤ ꯇꯥꯟꯅꯔꯨꯔꯦ, ꯑꯗꯨꯕꯨ ꯇꯨꯃꯤꯟꯅ ꯂꯩ, ꯋꯥ ꯉꯥꯡꯂꯛꯇꯦ꯫ ꯃꯍꯥꯛ ꯈꯨꯠ ꯆꯪꯅꯤꯡꯗꯦ ꯍꯥꯏꯔꯛꯏ꯫ ꯑꯗꯨꯕꯨꯅꯦ, ꯂꯩꯀꯥꯏ ꯑꯁꯤꯕꯨꯗꯤ ꯁꯣꯛꯇꯅꯕ ꯃꯥꯅ ꯏꯄꯨꯒꯤ ꯏꯐꯝꯗ ꯂꯥꯏꯋꯥ ꯑꯃ ꯇꯥꯛꯄꯤꯔꯛꯏ꯫ ꯃꯗꯨꯒꯤ ꯃꯇꯦꯡꯅꯅꯦ ꯅꯈꯣꯏ ꯑꯍꯨꯝꯕꯨ ꯏꯄꯨꯅ ꯀꯧꯊꯣꯛꯂꯤꯕꯗꯨ, ꯅꯠꯇ꯭ꯔꯕꯗꯤ ꯉꯝꯒꯗꯕ ꯅꯠꯇꯦ꯫ ꯏꯪꯈꯣꯜ ꯑꯁꯤꯒꯤ ꯃꯅꯨꯡꯗ ꯂꯩꯕ ꯃꯤꯒ ꯏꯪꯈꯣꯜ ꯑꯁꯤꯒꯤ ꯋꯥꯡꯃꯗ ꯂꯩꯕ ꯃꯤꯒ ꯋꯥꯔꯤ ꯁꯥꯟꯅꯕꯗ, ꯀꯧꯅꯥ ꯉꯥꯡꯅꯕꯗ ꯇꯥꯟꯅ ꯄꯣꯠ ꯅꯠꯇꯦ꯫ ꯃꯍꯥꯛꯅꯗꯤ ꯉꯝꯒꯗ꯭ꯔꯥ ꯍꯥꯏꯕꯁꯤ ꯏꯄꯨꯅ ꯀꯟꯅ ꯈꯜꯂꯤꯌꯦ꯫ ꯑꯗꯨꯕꯨꯅꯦ, ꯀꯟꯅ ꯇꯛꯁꯤꯟꯕꯁꯨ ꯉꯝꯗ꯭ꯔꯤ꯫ ꯇꯌꯤꯡ ꯇꯌꯤꯡ ꯃꯇꯝ ꯉꯥꯏꯈꯣ ꯍꯥꯏꯔꯛꯄꯗꯨꯗ꯫" ꯄꯥꯔꯤꯅ, "ꯇꯜꯂꯤꯍꯦ, ꯑꯁꯨꯛ ꯆꯥꯎꯈꯠꯂꯀꯥꯟꯁꯤꯗꯕꯨ ꯑꯁꯨꯃꯥꯏꯅ ꯇꯧꯕ ꯃꯤ ꯂꯩꯔꯝꯃꯤ꯫ ꯇꯨꯀꯠꯆꯩ ꯌꯥꯝꯅ꯫ ꯗꯣꯛꯇꯔꯒ ꯑꯣꯏꯗꯧꯕ ꯇꯟꯁꯤꯜꯂꯦ꯫ ꯑꯩꯈꯣꯏꯅ ꯄꯨꯡ 3-4 ꯋꯥꯅ ꯍꯣꯠꯅꯕ ꯊꯕꯛ, ꯃꯣꯏꯅ ꯃꯆꯤꯟꯗ ꯁꯨꯔꯨ ꯁꯨꯔꯨ ꯈꯔ ꯁꯣꯜꯂꯒ ꯍꯦꯛꯇꯃꯛ ꯂꯣꯏꯅ ꯌꯥꯔꯒ ꯂꯩꯔꯝꯃꯤ꯫ ꯐꯅ ꯊꯥꯖꯔꯝꯗꯕ ꯑꯩꯁꯤ ꯀꯤꯕꯅ ꯂꯣꯏꯔꯦ꯫ ꯑꯣꯏꯖꯅꯤꯡꯗ꯭ꯔꯦ, ꯂꯩꯖꯅꯤꯡꯗ꯭ꯔꯦ ꯇꯥꯏꯕꯪ ꯃꯤꯒ ꯃꯥꯂꯦꯝꯁꯤꯗ꯫" ꯇꯣꯂꯦꯟꯅ, "ꯅꯨꯡꯉꯥꯏꯗ ꯏꯁꯨ ꯅꯨꯄꯥ, ꯅꯪ ꯑꯃꯗꯤ꯫" ꯏꯇꯤꯡ ꯇꯤꯡꯅ ꯅꯣꯛꯊꯣꯔꯛꯏ꯫ ꯄꯥꯔꯤꯒꯤ ꯋꯥꯍꯩꯗꯨ ꯇꯥꯔꯨꯕꯗꯒꯤ꯫ ꯄꯥꯔꯤꯅ, "ꯏꯄꯨ, ꯊꯥꯖꯗꯕ ꯃꯌꯥꯝ ꯑꯃ ꯇꯁꯦꯡ ꯇꯁꯦꯡꯅ ꯊꯣꯔꯛꯄꯁꯤꯗ ꯁꯨꯝ ꯏꯆꯝ ꯆꯝꯅ꯫" ꯇꯣꯂꯦꯟꯅ, "ꯆꯨꯝꯃꯤ, ꯆꯨꯝꯃꯤ꯫ ꯍꯧꯖꯤꯛꯀꯤ ꯅꯍꯥ ꯅꯈꯣꯏꯅ ꯑꯁꯤꯒꯨꯝꯕꯁꯤ ꯊꯥꯖꯔꯣꯏ꯫ ꯑꯗꯨꯕꯨꯅꯦ, ꯅꯈꯣꯏꯅ ꯁꯥꯏꯟꯇꯤꯁ ꯀꯥꯏꯅ ꯍꯥꯏꯔꯤꯗꯨ, ꯃꯈꯣꯏꯅ ꯊꯤꯖꯤꯟꯕꯗ ꯐꯪꯗ꯭ꯔꯤꯕ ꯈꯪꯗ꯭ꯔꯤꯕ ꯃꯌꯥꯝꯒꯤ ꯃꯅꯨꯡꯗ ꯑꯁꯤꯒꯨꯝꯕ ꯑꯁꯤꯁꯨ ꯆꯜꯂꯤꯕꯅꯤ꯫" ꯄꯥꯔꯤ ꯃꯕꯨꯛꯇ ꯈꯜꯂꯛꯏ, "ꯀꯩꯅꯣ ꯍꯅꯨꯕ ꯃꯑꯣꯡ ꯑꯃꯅꯤ, ꯇꯞꯅ ꯇꯞꯅ ꯏꯀꯥꯏꯕ ꯁꯨꯝ ꯄꯤꯁꯜꯂꯛꯏ꯫" ꯃꯈꯣꯏꯅ ꯋꯥꯔꯤ ꯁꯥꯟꯅꯔꯤꯉꯩ ꯊꯣꯡꯒꯥꯜꯂꯣꯝꯗꯒꯤ ꯃꯩꯔꯥꯕꯗꯨ ꯇꯐꯤꯡ ꯇꯐꯤꯡ ꯆꯦꯟꯆꯠ ꯇꯧꯗꯨꯅ ꯂꯥꯛꯏ꯫ ꯑꯗꯨꯒ ꯄꯥꯈꯪ ꯃꯆꯥ ꯑꯍꯨꯝ ꯐꯝꯂꯤꯕꯗꯨ ꯎꯕꯗ ꯅꯪꯍꯧꯔꯔꯣꯏꯗꯧꯅ ꯌꯥꯝ ꯊꯨꯅ ꯄꯥꯎ ꯇꯝꯃꯛꯏ꯫ "ꯏꯄꯥ, ꯑꯩꯈꯣꯏꯅ ꯈꯜꯂꯝꯕ ꯆꯨꯝꯂꯝꯃꯦ꯫ ꯂꯩꯈꯤꯗ꯭ꯔꯕ ꯑꯃꯥꯏꯕꯤ ꯆꯤꯡꯂꯩꯒ ꯑꯩꯈꯣꯏꯅ ꯉꯝꯒꯅꯤ ꯊꯥꯖꯔꯤꯕ ꯑꯃꯥꯏꯕꯤ ꯑꯏꯪꯕꯤꯁꯤꯒ ꯑꯃꯥꯏꯕꯤ ꯑꯃꯠꯇꯒꯤ ꯁꯦꯕꯣꯛꯅꯤ ꯍꯥꯏꯌꯦ꯫" ꯇꯣꯂꯦꯟꯅ, "ꯍꯥ?" ꯇꯌꯥꯜ, ꯄꯥꯔꯤ ꯑꯃꯗꯤ ꯂꯦꯝꯕ ꯑꯁꯥ ꯑꯃꯒ ꯂꯣꯏꯅꯅ ꯌꯦꯡꯅꯩ꯫ ꯑꯗꯨꯒ ꯃꯩꯔꯥꯕꯕꯨꯁꯨ ꯌꯦꯡꯉꯛꯏ꯫